ꯉꯁꯤ ꯑꯩꯉꯣꯟꯗ ꯄꯤꯔꯤꯕ ꯊꯧꯔꯝꯁꯤꯒ ꯃꯔꯤ ꯂꯩꯅꯕ ꯋꯥꯍꯩ ꯈꯔ ꯍꯥꯏꯕꯤꯅꯅꯕꯒꯤ ꯄꯤꯕꯤꯔꯤꯕꯁꯤ ꯑꯩꯒꯤ ꯃꯥꯡꯗ ꯑꯣꯖꯥ ꯏꯕꯨꯡꯉꯣ ꯃꯅꯤꯄꯨꯔꯤ ꯁꯥꯍꯤꯇ꯭ꯌ ꯄꯔꯤꯁꯠꯀꯤ VP ꯑꯣꯏꯅ ꯂꯩꯕꯤꯔꯤꯕ ꯑꯣꯖꯥ ꯏꯕꯨꯡꯉꯣꯅ ꯌꯥꯝꯅ ꯃꯔꯤꯛ ꯆꯨꯝꯅ ꯐꯣꯡꯗꯣꯛꯈ꯭ꯔꯦ꯫ ꯑꯩꯅ ꯑꯃꯨꯛ ꯍꯥꯏꯗ꯭ꯔꯕꯁꯨ ꯃꯌꯥꯝꯅ ꯍꯦꯟꯅ ꯚꯥꯞ ꯇꯥꯔꯕꯅꯤ꯫ ꯑꯩꯈꯣꯏ ꯀꯗꯥꯏꯗ ꯂꯩꯔꯤ ꯍꯥꯏꯕꯁꯦ ꯑꯩꯈꯣꯏ ꯏꯁꯥꯅ ꯈꯟꯕ ꯗꯔꯀꯥꯔ ꯂꯩ꯫ ꯑꯩꯁꯨ ꯑꯣꯖꯥ ꯆꯍꯤ ꯆꯥꯎꯔꯥꯛꯅ 39ꯃꯨꯛ ꯑꯣꯖꯥ ꯑꯣꯏꯅ ꯍꯤꯡꯖꯔꯛꯄꯅꯤ꯫ ꯁꯤꯡꯒꯦꯔꯕꯣꯟ ꯍꯥꯏꯕ ꯂꯝꯗꯝꯗꯨꯗ ꯂꯩꯔꯤꯕ ꯁꯤꯡꯒꯦꯔꯕꯣꯟ ꯍꯥꯏ ꯁ꯭ꯀꯨꯜꯗ ꯆꯍꯤ 10 ꯍꯦꯟꯅ ꯑꯩ ꯍꯦꯗꯃꯥꯁꯇꯔ ꯑꯣꯏꯅ ꯄꯨꯖꯔꯝꯃꯤ꯫ ꯁꯤꯡꯒꯦꯔꯕꯣꯟ ꯍꯥꯏ ꯁ꯭ꯀꯨꯜꯒ ꯊꯪꯅꯅ ꯂꯩꯕ ME school, ꯊꯪꯅꯅ ꯂꯩꯕ LP school, 111 ꯁꯤꯡꯒꯦꯔꯕꯣꯟ ꯀꯦꯟꯗ꯭ꯔ LP school, 1821ꯗ ꯂꯤꯡꯈꯠꯈꯤꯕꯅꯤ꯫ ꯁꯤꯡꯒꯦꯔꯕꯣꯟ ME school 1953ꯗ ꯂꯤꯡꯈꯠꯄꯅꯤ꯫ ꯁꯤꯡꯒꯦꯔꯕꯣꯟ ꯍꯥꯏ ꯁ꯭ꯀꯨꯜ 1959ꯗ ꯂꯤꯡꯈꯠꯄꯅꯤ꯫ ꯍꯥꯏꯕꯗꯤ ꯑꯩꯈꯣꯏ 1821ꯒꯤ ꯃꯃꯥꯡꯗꯒꯤ ꯂꯝꯗꯝꯁꯤꯗ ꯁꯣꯏꯗꯅ ꯂꯩꯔꯝꯃꯒꯅꯤ ꯍꯥꯏꯕꯁꯦ ꯑꯩꯅ ꯊꯥꯖꯩ꯫ 1821ꯗ ꯂꯤꯡꯈꯠꯄ ꯁ꯭ꯀꯨꯜꯁꯤꯁꯨ ꯁꯥꯇ꯭ꯔ 20 ꯐꯥꯗ꯭ꯔꯕ꯫ MEꯗ, ꯃꯅꯤꯄꯨꯔꯤ ꯃꯦꯗꯤꯌꯝꯅꯤ, MEꯗ ꯇꯝꯃꯤꯕ ꯑꯉꯥꯡꯁꯦ 30 ꯐꯥꯔꯛꯇ꯭ꯔꯕ꯫ ꯍꯥꯏ ꯁ꯭ꯀꯨꯜꯗ ꯇꯝꯕ ꯑꯉꯥꯡꯁꯦ 30 ꯌꯧꯔꯛꯇ꯭ꯔꯕ꯫ ꯑꯗꯨꯅ 2018ꯗ ꯍꯥꯏꯔꯤꯕ ꯁ꯭ꯀꯨꯜ ꯑꯍꯨꯝꯁꯦ ꯑꯩꯒꯤ ꯍꯦꯗꯃꯥꯁꯇꯔꯁꯤꯞ ꯃꯇꯝꯗ ꯄꯨꯟꯁꯤꯟꯈꯤ꯫ ꯃꯇꯝꯁꯤꯗ ꯄꯨꯟꯅ ꯁꯥꯇ꯭ꯔ 57ꯃꯨꯛꯇꯪ ꯂꯩꯔꯝꯃꯤ꯫ ꯑꯩꯅ ꯍꯥꯏꯖꯅꯤꯡꯉꯤꯁꯦ ꯑꯁꯤꯅꯤ, ꯑꯣꯖꯥꯁꯤꯡꯅ ꯊꯋꯥꯏ ꯌꯥꯎꯔꯕꯗꯤ ꯁ꯭ꯀꯨꯜ ꯍꯤꯡꯍꯟꯕꯁꯦ ꯌꯥꯝꯅ ꯂꯥꯏꯌꯦ꯫ ꯑꯣꯖꯥꯁꯤꯡ ꯊꯋꯥꯏ ꯌꯥꯎꯕꯤꯗꯕꯁꯤꯅꯤ ꯑꯩꯈꯣꯏꯒꯤ ꯈ꯭ꯋꯥꯏꯗꯒꯤ ꯃꯔꯨꯑꯣꯏꯕ ꯁ꯭ꯀꯨꯜ ꯃꯨꯠꯄꯒꯤ ꯃꯆꯥꯛꯁꯤꯡꯁꯤ꯫ 1918ꯗ ꯄꯨꯟꯁꯤꯟꯈꯤꯕ ꯁ꯭ꯀꯨꯜꯁꯤꯗ ꯁꯥꯇ꯭ꯔ 70 ꯐꯥꯔꯝꯗꯦ꯫ 1919ꯗ 120ꯃꯨꯛ ꯁꯨꯔꯦ꯫ ꯁꯣꯔꯤ, 2019ꯗ, 2020ꯗ ꯑꯩꯁꯦ ꯔꯤꯇꯥꯌꯔ ꯑꯣꯏꯔꯛꯄꯅꯤ꯫ ꯃꯇꯝꯗꯨꯗ 2020ꯗ ꯁꯥꯇ꯭ꯔ 155 ꯑꯩ ꯁ꯭ꯀꯨꯜꯗꯨꯗ ꯈꯨꯗꯣꯜ ꯇꯝꯕꯤꯔꯝꯃꯦꯕ꯫ ꯑꯩꯅ ꯁ꯭ꯀꯨꯜꯁꯤꯗ ꯑꯩꯅ ꯑꯩꯒꯤ ꯑꯣꯖꯥꯁꯤꯡꯗ ꯍꯥꯏ, ꯃꯇꯝꯗꯨꯗ ꯑꯣꯖꯥ 14, 15 ꯂꯩ꯫ ꯑꯩꯈꯣꯏꯅ ꯌꯥꯝꯅ ꯁꯝꯅ ꯍꯥꯏꯔꯕꯗ ꯑꯩꯅ ꯑꯣꯖꯥꯁꯤꯡꯗ ꯍꯥꯏꯖꯩ, ꯑꯩꯈꯣꯏꯅ ꯐꯪꯉꯤꯕꯁꯦ ꯊꯥꯒꯤ ꯇꯣꯂꯣꯞꯁꯦ ꯑꯉꯥꯡꯁꯤꯡꯁꯤꯗ ꯌꯦꯡꯉꯒ ꯑꯩꯈꯣꯏꯗ ꯄꯤꯔꯤꯕꯅꯦꯕ꯫ ꯑꯉꯥꯡꯁꯤꯡꯁꯦ ꯐꯍꯟꯕꯁꯤꯅ ꯑꯩꯈꯣꯏꯒꯤ ꯃꯦꯟ ꯑꯣꯕꯖꯦꯛꯇꯤꯚ ꯑꯣꯏꯒꯗꯕꯅꯦꯕ꯫ ꯑꯩꯈꯣꯏꯅ ꯃꯇꯝꯗꯨꯗ ꯑꯩꯈꯣꯏ ꯄꯨꯟꯅ ꯑꯣꯖꯥ 14, 15ꯁꯤꯅ ꯐꯪꯉꯤꯕꯁꯦ ꯂꯨꯄꯥ ꯂꯥꯈ 5ꯔꯣꯝꯅꯦꯕ꯫ ꯑꯩꯅ ꯍꯥꯏꯖꯩ, ꯂꯨꯄꯥ ꯂꯥꯈ 5ꯁꯦ ꯀꯔꯤꯒꯨꯝꯕ ꯑꯣꯖꯥꯁꯦ ꯊꯝꯗꯗꯅ ꯁꯥꯇ꯭ꯔꯁꯤꯡꯗ ꯌꯦꯟꯊꯣꯛꯑꯕꯗꯤ ꯑꯉꯥꯡ ꯑꯃꯗ ꯊꯥ ꯑꯃꯗ ꯂꯨꯄꯥ 4,000-5,000 ꯇꯥꯏꯌꯦꯕ꯫ ꯑꯉꯥꯡ ꯑꯃꯗ ꯊꯥ ꯑꯃꯗ ꯂꯨꯄꯥ 4,000-5,000 ꯄꯤꯔꯕꯗꯤ ꯑꯉꯥꯡꯁꯦ ꯏꯟꯇꯔꯅꯦꯁꯅꯦꯜ ꯁ꯭ꯀꯨꯜ ꯑꯃꯗ ꯇꯝꯍꯟꯕ ꯌꯥꯒꯅꯦꯕ꯫ ꯑꯗꯨ ꯑꯣꯏꯔꯒꯗꯤ ꯏꯟꯇꯔꯅꯦꯁꯅꯦꯜ ꯁ꯭ꯀꯨꯜ ꯑꯃꯗ ꯃꯥꯕꯨ ꯇꯝꯍꯟꯕꯤꯕ ꯁꯔꯀꯥꯔꯅ ꯑꯩꯈꯣꯏ ꯁ꯭ꯀꯨꯜꯁꯤꯡꯁꯦ ꯂꯧꯊꯣꯛꯑꯒ ꯑꯣꯖꯥꯁꯤꯡꯗ ꯄꯤꯔꯤꯕ ꯄꯩꯁꯥꯁꯤꯅ ꯑꯉꯥꯡꯁꯤꯡꯗ ꯇꯝꯍꯜꯂꯕꯗꯤ, ꯏꯟꯇꯔꯅꯦꯁꯅꯦꯜ ꯁ꯭ꯀꯨꯜꯗ ꯇꯝꯍꯜꯂꯕꯗꯤ ꯑꯉꯥꯡ ꯑꯐꯕ ꯌꯥꯝ ꯊꯣꯛꯀꯅꯤ꯫ ꯑꯗꯨꯅ ꯃꯁꯦ ꯌꯥꯝ ꯃꯨꯟꯅ ꯈꯟꯅꯁꯤ ꯍꯥꯏꯗꯅ꯫ ꯑꯗꯨꯕꯨ ꯃꯇꯝꯒꯤ ꯈꯣꯡꯂꯩꯅꯤ, ꯆꯦꯟꯖ ꯃꯌꯥꯝ ꯑꯃ ꯂꯥꯛꯏ꯫ ꯒ꯭ꯂꯣꯕꯦꯂꯥꯏꯖꯦꯁꯟꯒꯤ ꯑꯀꯟꯕ ꯁꯥꯐꯨ ꯑꯃꯅ ꯏꯅꯥꯛ ꯈꯨꯟꯕ ꯁꯥꯒꯩꯅ, ꯃꯄꯥꯡꯒꯜ ꯀꯟꯕ ꯁꯥꯒꯩꯅ ꯁꯥꯒꯩ ꯃꯆꯥꯁꯤꯡ, ꯃꯁꯤꯡ ꯂꯤꯛꯆꯕꯁꯤꯡ ꯄꯨꯝꯅꯃꯛꯄꯨ ꯌꯣꯠꯁꯟꯅꯕ ꯍꯣꯠꯅꯔꯛꯏꯕ꯫ ꯃꯗꯨꯒꯤ ꯃꯅꯨꯡꯗ ꯑꯩꯈꯣꯏ ꯃꯩꯇꯩꯂꯣꯟꯁꯨ ꯃꯅꯤꯄꯨꯔꯤ ꯂꯣꯟꯁꯨ ꯑꯃꯅꯤ꯫ ꯉꯁꯥꯏ ꯑꯩꯈꯣꯏꯒꯤ ꯑꯣꯖꯥ ꯕꯁꯟꯇꯅ ꯍꯥꯏꯐꯦꯠ ꯂꯥꯏꯔꯤꯛ ꯃꯆꯥ ꯑꯃꯗꯒꯤ ꯄꯥꯊꯣꯛꯈꯤꯕꯗ ꯍꯥꯏꯈꯤꯕꯅꯤ, ꯊꯥ ꯃꯈꯥꯏ ꯑꯃꯗ ꯂꯣꯟ ꯑꯅꯤ ꯑꯅꯤ ꯁꯤ ꯍꯥꯏꯅ꯫ ꯍꯧꯖꯤꯛ ꯑꯍꯥꯟꯕ ꯄ꯭ꯔꯤꯊꯤꯕꯤꯒꯤ ꯂꯣꯟꯒꯤ ꯁ꯭ꯇꯗꯤ ꯇꯧꯕ ꯀꯥꯡꯕꯨꯅ ꯍꯥꯏꯈꯤꯕꯁꯤ, ꯄ꯭ꯔꯤꯊꯤꯕꯤꯗ ꯂꯣꯟ 7000ꯀꯤ ꯃꯊꯛꯇ ꯂꯩꯔꯝꯃꯤ꯫ ꯍꯧꯖꯤꯛ ꯂꯣꯟ 2000ꯃꯨꯛꯇ ꯉꯥꯏꯔꯦ꯫ ꯂꯣꯟ 2000ꯁꯤꯒꯤ ꯃꯅꯨꯡꯗ ꯑꯃꯨꯛꯁꯨ ꯃꯤ 1000ꯅ ꯉꯥꯡꯕ ꯂꯣꯟ ꯌꯥꯎꯔꯤ꯫ ꯑꯩꯈꯣꯏꯒꯤ ꯃꯅꯤꯄꯨꯔꯗꯒꯤꯁꯨ ꯂꯣꯟ ꯀꯌꯥ ꯃꯥꯡꯈ꯭ꯔꯦ, ꯑꯁꯥꯝꯗꯒꯤꯁꯨ ꯂꯣꯟ ꯀꯌꯥ ꯃꯥꯡꯈ꯭ꯔꯦ, ꯏꯟꯗꯤꯌꯥꯗꯒꯤꯁꯨ ꯂꯣꯟ ꯀꯌꯥ ꯃꯥꯡꯈ꯭ꯔꯦ꯫ ꯚꯥꯔꯠꯀꯤ ꯃꯔꯛꯇ ꯌꯦꯡꯕꯗ ꯑꯩꯈꯣꯏꯁꯦ ꯃꯅꯤꯄꯨꯔꯤ ꯍꯥꯏꯕ ꯖꯥꯇꯤ, ꯃꯩꯇꯩꯂꯣꯟ ꯂꯣꯟꯕ ꯀꯥꯡꯕꯨꯅ ꯂꯩꯔꯤꯕꯁꯦ ꯂꯥꯈ 30 ꯐꯥꯗ꯭ꯔꯦ꯫ ꯚꯥꯔꯠꯇ ꯀꯔꯣꯔ 130, 140 ꯁꯨꯔꯦ꯫ ꯃꯁꯤ ꯃꯔꯛꯇ ꯂꯥꯈ 30ꯅ ꯀꯩꯗꯧꯒꯅꯤ? ꯑꯗꯨꯅ ꯍꯤꯟꯗꯤ ꯍꯥꯏꯕꯁꯤ ꯄ꯭ꯔꯤꯊꯤꯕꯤꯒꯤ ꯂꯣꯟ ꯑꯃ, ꯑꯅꯤ, ꯑꯍꯨꯝ ꯁꯨꯕꯗ ꯂꯩꯔꯤꯑꯕ꯫ ꯃꯈꯣꯏꯒꯤ ꯃꯤꯁꯤꯡꯁꯦ ꯃꯤꯂꯤꯌꯟ ꯃꯤꯂꯤꯌꯟꯅꯦꯕ꯫ ꯑꯗꯨ ꯑꯩꯈꯣꯏꯒꯤ ꯂꯥꯈ 30ꯁꯤꯗꯤ ꯀꯩꯗꯧꯔꯨꯅꯤ? ꯍꯥꯏꯗꯤ, ꯁ꯭ꯇꯦꯠ ꯑꯃꯒꯤ ꯃꯤꯁꯤꯡꯐꯥꯎ ꯐꯥꯄꯣꯟꯇꯦꯕ꯫ ꯑꯩꯈꯣꯏꯅ ꯃꯩꯇꯩꯅꯦ ꯍꯥꯏꯅ ꯉꯁꯤ ꯄꯣꯡꯖꯔꯤ꯫ ꯑꯩꯈꯣꯏꯅ ꯑꯩꯈꯣꯏꯒꯤ ꯀꯜꯆꯔꯕꯨ ꯄ꯭ꯔꯤꯊꯤꯕꯤꯗ ꯁꯛ ꯈꯪꯍꯜꯂꯤ, ꯃꯅꯤꯄꯨꯔꯤ ꯖꯒꯣꯏ ꯍꯥꯏꯗꯅ꯫ ꯄꯨꯝꯅꯃꯛꯁꯦ ꯉꯁꯥꯏ ꯑꯩꯈꯣꯏꯒꯤ ꯑꯣꯖꯥ ꯕꯁꯟꯇꯅ ꯍꯥꯏꯔꯝꯕꯗꯨꯅꯤ, ꯄꯨꯝꯅꯃꯛꯁꯦ ꯑꯩꯈꯣꯏꯒꯤ ꯂꯣꯟꯅ ꯂꯩꯇꯕ ꯅꯨꯃꯤꯠꯇ ꯂꯣꯏꯅ ꯃꯥꯡꯈ꯭ꯔꯒꯗꯕꯅꯤ꯫ ꯑꯩꯒꯤ ꯀꯁꯇꯝ, ꯍꯥꯏꯕꯗꯤ ꯑꯩꯒꯤ ꯆꯠꯅꯕꯤ, ꯑꯩꯒꯤ ꯍꯧꯅꯕꯤ ꯂꯣꯟꯆꯠ ꯃꯌꯥꯝ ꯑꯃꯁꯨ ꯑꯩꯈꯣꯏ ꯃꯥꯡꯁꯜꯂꯛꯏꯕꯅꯤ꯫ ꯃꯊꯪ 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 ꯃꯥꯡꯁꯜꯂꯛꯄꯅ ꯑꯩꯈꯣꯏꯒꯤ ꯂꯣꯟꯁꯨ ꯉꯁꯤ ꯆꯍꯤ ꯀꯌꯥ ꯍꯤꯡꯈꯤꯒꯅꯤ ꯍꯥꯏꯕꯁꯤꯒꯤ ꯃꯇꯥꯡꯗ ꯁ꯭ꯀꯨꯜ ꯃꯨꯠꯂꯛꯄꯁꯤꯅ ꯑꯩꯈꯣꯏꯒꯤ ꯈꯨꯗꯝꯅꯤ꯫ ꯑꯩ ꯉꯁꯥꯏ ꯑꯩꯈꯣꯏꯒꯤ ꯑꯣꯖꯥ ꯀꯥꯟꯇꯣꯅ ꯍꯥꯏꯕ ꯑꯩ ꯑꯃ ꯇꯥꯍꯧꯔꯤ꯫ ꯀꯣꯅꯣꯛꯄꯨ ꯄꯥꯔꯊꯤꯗ ꯂꯩꯔꯝꯕ 1470 ꯅꯝꯕꯔ ꯄꯥꯇꯣꯟ ꯆꯤꯡ ꯄꯕ꯭ꯂꯤꯛ LP ꯁ꯭ꯀꯨꯜꯁꯦ ꯃꯨꯠꯈꯤꯕ ꯀꯨꯏꯔꯦ꯫ ꯃꯁꯦ ꯑꯩ ꯅꯤꯡꯕꯗ 2020 ꯑꯗꯨꯋꯥꯏꯗ ꯑꯣꯏꯔꯝꯒꯅꯤ꯫ 19ꯗ ꯑꯦꯃꯥꯜꯒꯦꯃꯦꯠ ꯑꯣꯏꯈꯤꯕꯅ 20ꯗꯅꯦ꯫ ꯑꯦꯃꯥꯜꯒꯦꯃꯦꯠ ꯑꯣꯏꯕꯅ 20ꯗ꯫ 19ꯒꯤ ꯃꯥꯅꯦ ꯒꯨꯅꯣꯠꯁꯕꯇꯣ꯫ ꯒꯨꯅꯣꯠꯁꯕꯀꯤ ꯃꯇꯨꯡꯗꯒꯤ ꯒꯨꯅꯣꯠꯁꯕ ꯐꯪꯁꯟ ꯀꯩꯅꯣ ꯑꯣꯏꯈꯤꯗꯕ, ꯑꯗꯨꯅ ꯑꯗꯒꯤ 2020ꯗ ꯑꯦꯃꯥꯜꯒꯦꯃꯦꯠ ꯑꯣꯏꯈꯤꯕ꯫ ꯃꯁꯤꯗ ꯑꯣꯖꯥꯆꯧ ꯑꯣꯏꯕꯤꯔꯝꯕꯁꯦ ꯃꯥꯒꯤ ꯑꯆꯧꯕ ꯔꯦꯁꯄꯣꯟꯁꯤꯕꯜꯅꯦ꯫ ꯃꯥꯅ ꯃꯌꯥꯝꯕꯨꯁꯨ ꯈꯪꯍꯟꯗꯦ ꯍꯥꯏꯕꯁꯦ ꯑꯩ ꯃꯇꯝꯗꯨꯗ 2021ꯗ ꯁꯤꯜꯆꯔꯗ ꯑꯩꯈꯣꯏꯒꯤ ꯃꯤꯐꯝ, ꯃꯅꯤꯄꯨꯔꯤ ꯁꯥꯍꯤꯇ꯭ꯌ ꯄꯔꯤꯁꯠꯀꯤ ꯃꯤꯐꯝꯗ ꯖꯣꯏꯄꯨꯔꯗꯒꯤ ꯑꯩꯒꯤꯁꯨ ꯏꯌꯥꯝꯕ ꯊꯣꯛꯄ ꯑꯃꯁꯨꯡ ꯃꯥꯒ ꯂꯣꯏꯅꯕ ꯃꯤ ꯃꯔꯤꯔ ꯀꯩꯅꯣ ꯂꯥꯛꯈꯤ꯫ ꯃꯣꯏꯅ ꯑꯩꯈꯣꯏꯗ ꯋꯥꯁꯦ ꯋꯥꯀꯠꯂꯤ꯫ ꯃꯗꯨꯗꯩ ꯑꯩ ꯈꯪꯕ ꯍꯧꯔꯦ꯫ ꯑꯩ ꯀꯅꯦꯛꯁꯟꯁꯨ ꯃꯌꯥꯝ ꯇꯧꯈ꯭ꯔꯦ ꯑꯉꯥꯡꯁꯤꯡꯒ, ꯖꯣꯏꯄꯨꯔꯒꯤ ꯍꯧꯖꯤꯛꯀꯤ ꯀꯣꯅꯣꯛꯄꯨꯔꯒꯤ ꯑꯉꯥꯡꯁꯤꯡꯒ ꯑꯩꯒ ꯀꯟꯇꯦꯛ ꯃꯔꯛ ꯃꯔꯛꯇ ꯇꯧꯏ꯫ ꯑꯗꯣ ꯍꯦꯗꯃꯥꯁꯇꯔ ꯑꯣꯏꯔꯝꯃꯤꯗꯨꯅ ꯈꯪꯗꯦ ꯍꯥꯏꯕ꯫ ꯌꯥꯝ ꯂꯨꯔꯤꯁꯦ ꯁꯤꯅꯤ꯫ ꯑꯗꯨꯅ ꯌꯥꯝꯅ ꯑꯩꯅ ꯍꯧꯖꯤꯛ ꯌꯥꯝꯅ ꯍꯥꯏꯖꯅꯤꯡꯉꯤꯁꯤ, ꯑꯩꯈꯣꯏꯒꯤ ꯂꯣꯟ ꯍꯤꯡꯍꯟꯗꯕ ꯌꯥꯔꯣꯏ꯫ ꯅ꯭ꯌꯨ ꯏꯗꯨꯀꯦꯁꯟ ꯄꯣꯂꯤꯁꯤꯗ ꯍꯧꯖꯤꯛ ꯑꯣꯏꯔꯛꯏꯕꯁꯦ ꯀ꯭ꯂꯥꯁ 5 ꯐꯥꯎꯕ ꯃꯃꯥꯔꯣꯟꯅ ꯇꯝꯒꯗꯕꯅꯤ ꯍꯥꯏꯕꯅꯤ꯫ ꯑꯩꯈꯣꯏꯒꯤ ꯇꯝꯐꯝ ꯂꯩꯇ꯭ꯔꯦ꯫ ꯉꯁꯥꯏ ꯑꯩꯈꯣꯏꯒꯤ ꯀꯥꯟꯇꯣꯅ ꯍꯥꯏꯈꯤꯕꯗ 68 ꯅꯝꯕꯔ ꯖꯣꯏꯄꯨꯔ LP ꯁ꯭ꯀꯨꯜꯁꯦ ꯃꯩꯇꯩ ꯈꯨꯜꯂꯛꯇꯅꯤ ꯍꯥꯏ꯫ ꯍꯥꯏꯔꯤꯕ ꯃꯩꯇꯩ ꯈꯨꯜꯂꯛꯁꯤꯗ ꯃꯅꯤꯄꯨꯔꯤ ꯃꯦꯗꯤꯌꯝ ꯂꯩꯇꯦ꯫ ꯑꯩꯈꯣꯏꯒꯤ ꯑꯉꯥꯡ ꯄꯨꯝꯅꯃꯛ ꯕꯦꯡꯒꯣꯂꯤ ꯃꯦꯗꯤꯌꯝꯗ ꯇꯝꯃꯤ꯫ ꯕꯦꯡꯒꯣꯂꯤꯗꯤ ꯃꯁꯥꯒꯤ ꯃꯁꯤꯡ ꯁꯨꯅ ꯂꯩꯖꯩ꯫ ꯆꯥꯎꯈꯠꯄ ꯖꯥꯇꯤꯅꯤ꯫ ꯄ꯭ꯔꯤꯊꯤꯕꯤꯒꯤ ꯂꯣꯟ ꯃꯈꯣꯏ ꯕꯦꯡꯒꯣꯂꯤꯁꯦ ꯃꯉꯥ ꯅꯠꯇ꯭ꯔꯒ ꯇꯔꯨꯛ ꯁꯨꯕꯗ ꯂꯩꯔꯝꯒꯅꯤ꯫ ꯑꯩꯈꯣꯏꯒꯤꯗꯤ ꯀꯗꯥꯏꯗ ꯂꯩꯔꯤꯅꯣ? ꯑꯩꯈꯣꯏ ꯃꯁꯤꯡ ꯊꯤꯕ ꯐꯪꯉꯣꯏ꯫ 2000ꯒꯤ ꯈ꯭ꯋꯥꯏ ꯑꯂꯣꯏꯕꯗ ꯑꯣꯏꯔꯝꯕꯁꯨ ꯌꯥꯏ꯫ ꯑꯗꯨꯗ ꯂꯩꯔꯤꯕ ꯑꯩꯈꯣꯏꯅꯤ꯫ ꯑꯗꯣ ꯑꯩꯒꯤ ꯑꯣꯏꯖꯕ ꯈꯔꯒꯤꯗꯃꯛꯇ ꯑꯩꯈꯣꯏꯅ ꯑꯩꯈꯣꯏꯒꯤ ꯂꯣꯟꯕꯨ ꯇꯝꯕꯤꯗꯕ ꯍꯥꯏꯕꯁꯤ ꯌꯥꯝꯅ ꯅꯤꯡꯉꯝꯗꯅꯤꯡꯉꯥꯏꯅꯤ ꯍꯥꯏꯅ ꯑꯩꯅ ꯍꯥꯏꯖꯔꯤ꯫ ꯑꯩꯈꯣꯏ ꯃꯅꯤꯄꯨꯔꯗ ꯂꯩꯕ ꯅꯠꯇꯦ, ꯑꯁꯥꯝꯗ ꯂꯩꯕꯅꯤ꯫ ꯕꯦꯡꯒꯣꯂꯤ ꯈꯪꯕ ꯑꯁꯥꯝꯒꯤ ꯀꯁꯥꯔ ꯍꯥꯏꯕ ꯂꯝꯗꯝꯗꯨꯗ ꯂꯩꯕꯅꯤ꯫ ꯕꯦꯡꯒꯣꯂꯤ ꯈꯪꯕ ꯃꯊꯧ ꯇꯥꯏ꯫ ꯃꯗꯨꯒꯤ ꯑꯣꯞꯁꯟ ꯑꯩꯈꯣꯏꯗ ꯒꯣꯔꯃꯦꯟꯅ ꯄꯤꯔꯤ꯫ ꯀ꯭ꯂꯥꯁ 6ꯇꯒꯤ ꯑꯁꯥꯃꯤꯁ, ꯕꯦꯡꯒꯣꯂꯤ, ꯍꯤꯟꯗꯤ ꯂꯣꯏꯅ ꯇꯝꯕ ꯌꯥꯏꯌꯦ꯫ ꯑꯩꯈꯣꯏ ꯑꯗꯨꯗ ꯆꯪꯁꯤꯟꯁꯤ꯫ ꯑꯗꯨꯒ ꯃꯦꯗꯤꯌꯝ ꯐꯥꯎꯕꯗꯤ ꯃꯅꯤꯄꯨꯔꯤ ꯂꯣꯟꯗ ꯇꯝꯁꯤ꯫ ꯃꯁꯤ ꯑꯩꯈꯣꯏꯒꯤ ꯁ꯭ꯀꯨꯜꯁꯤꯡꯁꯦ, ꯑꯩꯅ ꯑꯍꯥꯟꯕꯗ ꯍꯥꯏꯖꯈ꯭ꯔꯦ, ꯑꯣꯖꯥꯁꯤꯡꯒꯤ ꯑꯆꯧꯕ ꯗꯥꯏꯇ ꯑꯃ ꯂꯩꯌꯦꯅ꯫ ꯑꯗꯨ ꯃꯊꯪꯗ ꯂꯩꯔꯤꯕꯁꯤꯅ, ꯑꯩꯅ ꯉꯁꯥꯏ ꯒ꯭ꯂꯣꯕꯦꯂꯥꯏꯖꯦꯁꯟꯒꯤ, ꯍꯧꯖꯤꯛ ꯀꯔꯤꯒꯨꯝꯕ ꯆꯥꯀ꯭ꯔꯤ ꯑꯃ ꯇꯧ ꯇꯥꯔꯗꯤ ꯏꯪꯂꯤꯁꯅ ꯍꯪ ꯇꯥꯕ, ꯍꯤꯟꯗꯤꯅ ꯍꯪ ꯇꯥꯕ, ꯃꯅꯤꯄꯨꯔꯤ ꯂꯩꯇꯦ ꯍꯥꯏꯅ ꯍꯥꯏꯕ, ꯃꯅꯤꯄꯨꯔꯤ ꯂꯣꯟꯗ ꯍꯪꯕꯤꯅꯕ ꯂꯩꯇꯕ꯫ ꯑꯗꯨꯗꯒꯤ ꯃꯔꯨꯑꯣꯏꯕ ꯉꯁꯥꯏꯒꯤ ꯏꯪꯂꯤꯁ ꯇꯝꯅꯅꯕꯒꯤ ꯆꯠꯈꯤꯕꯅꯦꯕ꯫ ꯏꯪꯂꯤꯁ ꯇꯝꯃꯤꯕ ꯑꯉꯥꯡ ꯑꯩꯈꯣꯏ ꯂꯈꯤꯄꯨꯔꯁꯤꯗ ꯑꯩꯅ ꯅꯤꯡꯖꯕꯗ ꯌꯥꯝ ꯃꯃꯥꯡꯗꯒꯤ ꯏꯪꯂꯤꯁꯀꯤ ꯃꯦꯗꯤꯌꯝ ꯁ꯭ꯀꯨꯜ ꯍꯤꯡꯍꯟꯕꯁꯦ ꯃꯩꯇꯩ ꯃꯆꯥꯅꯅꯦꯕ꯫ ꯃꯊꯪꯗ ꯑꯍꯥꯎ ꯃꯆꯥꯅꯤ꯫ ꯄꯣꯏꯂꯥꯄꯨꯔꯒꯤ ꯍꯧꯖꯤꯛ ꯐꯔꯦ ꯍꯥꯏꯔꯤꯕ ꯏꯃꯥꯅꯨꯑꯦꯜ ꯁ꯭ꯀꯨꯜꯁꯦ ꯑꯩꯅ ꯈꯟꯖꯕꯗ 80% ꯃꯅꯤꯄꯨꯔꯤ ꯃꯩꯇꯩ ꯃꯆꯥꯅꯦ꯫ ꯃꯅꯤꯄꯨꯔꯤ ꯑꯦꯟ ꯃꯨꯁꯂꯤꯝ ꯃꯩꯇꯩ ꯄꯥꯉꯜꯒ ꯄꯨꯜꯂꯒ 80% ꯑꯩꯈꯣꯏꯒꯤ ꯑꯉꯥꯡꯅꯦꯕ, 20% ꯑꯇꯣꯞꯄ ꯑꯉꯥꯡꯁꯤꯡꯅꯦꯕ, ꯑꯇꯣꯞꯄ ꯂꯣꯟꯒꯤ ꯖꯥꯇꯤꯁꯤꯡꯒꯤ꯫ ꯁꯦꯝ ꯑꯦꯖ it ꯏꯁ ꯂꯈꯤꯄꯨꯔꯗ ꯂꯩꯔꯤꯕꯁꯤꯡꯗꯁꯨꯅꯤ ꯑꯣꯏꯔꯤꯕꯁꯦ, ꯁꯤ ꯐꯤꯕꯝꯅꯦꯕ꯫ ꯑꯗꯨꯅ ꯃꯆꯥꯅ ꯇꯥꯕꯅꯤ꯫ ꯍꯧꯖꯤꯛ ꯑꯉꯥꯡ ꯑꯅꯤ ꯅꯠꯇ꯭ꯔꯒ ꯑꯃꯗꯒꯤ ꯍꯦꯟꯅ ꯄꯣꯛꯅꯗ꯭ꯔꯕ ꯃꯇꯝꯁꯤꯗ ꯃꯅꯤꯄꯨꯔꯤ ꯃꯦꯗꯤꯌꯝ ꯁ꯭ꯀꯨꯜꯗ ꯊꯥꯔꯛꯀꯗꯕ ꯃꯃꯥ ꯃꯄꯥꯁꯤꯡꯁꯦ ꯌꯥꯝꯅ ꯂꯤꯛꯈ꯭ꯔꯦꯕ꯫ ꯑꯩ ꯉꯁꯥꯏ ꯍꯥꯏꯖꯔꯤꯗꯨꯅꯤ, ꯁꯤꯡꯒꯦꯔꯕꯣꯟꯗ ꯃꯤ 77, ꯑꯉꯥꯡ 77, ꯁꯤꯡꯒꯦꯔꯕꯣꯟꯒꯨꯝꯕ ꯈꯨꯟꯖꯥꯎ ꯑꯃꯗ ꯃꯤ 10,000 ꯍꯦꯟꯅ ꯃꯅꯤꯄꯨꯔꯤ ꯖꯥꯇꯤ ꯂꯩꯔꯤꯕ ꯃꯐꯝ ꯑꯃꯗ ꯑꯩꯈꯣꯏ ꯃꯤ 77 ꯈꯛꯇꯪ ꯇꯝꯃꯨꯕꯗꯒꯤ, ꯂꯥꯏꯕꯛ ꯐꯕꯗꯒꯤ ꯉꯁꯤꯗꯤ 200ꯃꯨꯛ ꯌꯧꯔꯛꯑꯦ꯫ ꯑꯗꯨ ꯑꯣꯏꯔꯒꯁꯨ ꯃꯌꯥꯝꯅ ꯈꯪꯕꯤꯔꯝꯕꯁꯨ ꯌꯥꯏ, ꯈꯪꯕꯤꯔꯝꯗꯕꯁꯨ ꯌꯥꯏ, ꯍꯟꯗꯛ ꯑꯁꯥꯝ ꯁꯔꯀꯥꯔꯒꯤ ꯑꯣꯔꯗꯔ ꯑꯃꯅ ꯍꯥꯏ ꯁ꯭ꯀꯨꯜ ꯑꯌꯥꯝꯕ ꯍꯥꯌꯔ ꯁꯦꯀꯦꯟꯗꯔꯤ ꯑꯣꯟꯈ꯭ꯔꯦ꯫ ꯕꯦꯡꯒꯣꯂꯤꯒꯤ ꯑꯣꯏꯔꯁꯨ, ꯍꯤꯟꯗꯤꯒꯤ ꯑꯣꯏꯔꯁꯨ, ꯏꯪꯂꯤꯁꯀꯤ ꯑꯣꯏꯔꯁꯨ ꯑꯌꯥꯝꯕ ꯑꯣꯟꯈ꯭ꯔꯦ꯫ ꯃꯅꯤꯄꯨꯔꯤ ꯁ꯭ꯀꯨꯜ ꯑꯃ ꯐꯥꯎꯕ ꯀꯁꯥꯔꯁꯤꯗ ꯍꯥꯌꯔ ꯁꯦꯀꯦꯟꯗꯔꯤ ꯑꯣꯟꯕꯒꯤ ꯈꯨꯗꯣꯡꯆꯥꯕ ꯐꯪꯍꯧꯗꯦꯕ꯫ ꯃꯔꯨꯑꯣꯏꯕ ꯃꯔꯝ ꯀꯔꯤꯒꯤꯅꯣ ꯍꯥꯏꯕꯗ, ꯑꯁꯥꯝ ꯒꯣꯔꯃꯦꯟꯅ ꯄꯤꯔꯤꯕ ꯒꯥꯏꯗꯂꯥꯏꯟꯁ, ꯍꯥꯌꯔ ꯁꯦꯀꯦꯟꯗꯔꯤ ꯑꯣꯟꯅꯕꯒꯤ ꯒꯥꯏꯗꯂꯥꯏꯟꯁꯀꯤ ꯃꯅꯨꯡꯗ ꯈ꯭ꯋꯥꯏꯗꯒꯤ ꯏꯝꯄꯣꯔꯇꯦꯟ ꯑꯣꯏꯕ ꯄꯣꯏꯟꯠ ꯑꯃ ꯌꯥꯎꯔꯤ꯫ ꯃꯗꯨꯗꯤ ꯀꯔꯤꯅꯣ ꯍꯥꯏꯗ, ꯁ꯭ꯀꯨꯜꯗꯨꯗ ꯀ꯭ꯂꯥꯁ 10ꯗ ꯁꯥꯇ꯭ꯔ 40 ꯇꯝꯒꯗꯕꯅꯤ ꯍꯥꯏꯕꯅꯤ꯫ ꯁꯤꯡꯒꯦꯔꯕꯣꯟꯒꯨꯝꯕ ꯈꯨꯟꯖꯥꯎꯗꯨꯗ 20ꯒ ꯄ꯭ꯂꯁ ꯈꯔ, 30 ꯌꯧꯐꯥꯠꯇꯅ ꯂꯩꯌꯦꯕ꯫ ꯀꯔꯝꯍꯥꯏꯅ ꯁꯤꯡꯒꯦꯔꯕꯣꯟ ꯍꯥꯏ ꯁ꯭ꯀꯨꯜ ꯍꯥꯌꯔ ꯁꯦꯀꯦꯟꯗꯔꯤ ꯑꯣꯟꯒꯗꯧꯔꯤ? ꯏꯟ ꯗꯤ ꯁꯦꯝ ꯋꯦ, ꯖꯨꯕꯣꯇꯤ ꯍꯥꯏ ꯁ꯭ꯀꯨꯜ ꯃꯌꯥꯝꯅ ꯇꯥꯕꯤꯔꯝꯒꯅꯤ, ꯁꯨꯅꯥꯏꯗ ꯃꯇꯝ ꯑꯃꯗ ꯐꯖꯅ ꯆꯠꯂꯝꯕ, ꯃꯤꯁꯤꯡ ꯌꯥꯝꯃꯝꯕ ꯑꯗꯨꯒꯨꯝꯕ ꯁ꯭ꯀꯨꯜꯅꯤ꯫ ꯃꯍꯥꯛꯁꯨ ꯁꯥꯇ꯭ꯔ 30 ꯁꯨꯅ ꯂꯩꯇ꯭ꯔꯦ꯫ ꯀꯔꯝꯍꯥꯏꯅ ꯃꯍꯥꯛ ꯍꯥꯌꯔ ꯁꯦꯀꯦꯟꯗꯔꯤ ꯑꯣꯟꯒꯗꯧꯔꯤ? ꯍꯥꯌꯔ ꯁꯦꯀꯦꯟꯗꯔꯤ ꯑꯣꯟꯗ꯭ꯔꯕꯗꯤ ꯃꯌꯥꯝꯁꯨ ꯑꯅꯧꯕ ꯅ꯭ꯌꯨ ꯏꯗꯨꯀꯦꯁꯟ ꯄꯣꯂꯤꯁꯤ ꯈꯪꯉꯝꯒꯅꯤ, ꯀ꯭ꯂꯥꯁ 10ꯒꯤ ꯃꯦꯇ꯭ꯔꯤꯛ ꯊꯥꯔꯔꯣꯏ꯫ ꯅꯦꯛꯁ 2 ꯌꯔꯁꯀꯤ ꯃꯇꯨꯡꯗ ꯁꯣꯏꯗꯅ ꯀ꯭ꯂꯥꯁ 10ꯒꯤ ꯃꯦꯇ꯭ꯔꯤꯛ ꯂꯩꯔꯔꯣꯏ꯫ ꯍꯥꯌꯔ ꯁꯦꯀꯦꯟꯗꯔꯤ ꯐꯥꯎꯕꯁꯦ, 9ꯗꯒꯤꯅ 12 ꯐꯥꯎꯕꯁꯦ ꯁ꯭ꯀꯨꯜꯗ ꯂꯩꯒꯗꯧꯔꯤꯕꯅꯤ꯫ ꯑꯗꯨꯒꯨꯝꯕ ꯁ꯭ꯀꯨꯜꯒꯤ ꯈꯨꯗꯣꯡꯆꯥꯕꯁꯦ ꯑꯩꯈꯣꯏ ꯃꯅꯤꯄꯨꯔꯤ ꯃꯦꯗꯤꯌꯝ ꯁ꯭ꯀꯨꯜꯗ ꯑꯃ ꯐꯥꯎꯕ ꯐꯪꯉꯔꯣꯏꯕ꯫ ꯑꯗꯨ ꯑꯣꯏꯗꯤ ꯑꯩꯈꯣꯏ ꯀꯗꯥꯏꯗꯅꯣ ꯑꯩꯈꯣꯏꯅ ꯍꯤꯡꯒꯗꯣꯔꯤꯕꯁꯦ? ꯃꯁꯤꯒꯤ ꯃꯔꯝꯁꯤꯗꯤ ꯌꯥꯝ ꯌꯥꯝꯃꯤ, ꯑꯩ ꯃꯔꯝꯁꯤꯡꯗꯣ ꯌꯥꯝꯅ ꯍꯥꯏꯔꯔꯣꯏ꯫ ꯑꯗꯨꯒ ꯑꯩꯈꯣꯏꯅ ꯑꯅꯧꯕ ꯑꯩꯈꯣꯏ ꯃꯅꯤꯄꯨꯔꯤ ꯁꯥꯍꯤꯇ꯭ꯌ ꯄꯔꯤꯁꯠꯅ ꯂꯧꯈꯠꯂꯤꯕ ꯈꯣꯡꯖꯪ, ꯑꯇꯣꯞ ꯑꯇꯣꯞꯄ ꯑꯣꯔꯒꯅꯥꯏꯖꯦꯁꯟꯅ ꯂꯧꯈꯠꯂꯤꯕ ꯈꯣꯡꯖꯪꯁꯦ, ꯑꯥꯝꯁꯨ, ꯑꯣꯜ ꯑꯁꯥꯝ ꯃꯅꯤꯄꯨꯔꯤ ꯁ꯭ꯇꯨꯗꯦꯟꯠ ꯌꯨꯅꯤꯌꯟꯅ ꯁ꯭ꯀꯨꯜ ꯁ꯭ꯀꯨꯜꯁꯤꯡꯗ ꯆꯠꯇꯅ ꯑꯣꯖꯥꯁꯤꯡꯗ ꯍꯥꯏꯖꯔꯤꯕ, ꯃꯅꯤꯄꯨꯔꯤ ꯁꯥꯍꯤꯇ꯭ꯌ ꯄꯔꯤꯁꯠ ꯑꯁꯥꯝꯅ ꯁ꯭ꯀꯨꯜꯁꯤꯡꯗ ꯍꯦꯗꯃꯥꯁꯇꯔ ꯑꯃꯁꯨꯡ ꯑꯇꯩ ꯑꯣꯖꯥꯁꯤꯡꯒ ꯀꯟꯅ ꯔꯤꯂꯦꯁꯟ ꯊꯝꯗꯅ ꯁ꯭ꯀꯨꯜꯁꯤ ꯑꯐꯕ ꯁ꯭ꯀꯨꯜ ꯑꯃ ꯑꯣꯏꯍꯟꯅꯕ ꯀꯟꯅ ꯍꯣꯠꯅꯖꯕ, ꯂꯣꯏꯅ ꯂꯣꯏꯅꯅ ꯃꯌꯥꯝꯁꯨ ꯇꯥꯕꯤꯔꯝꯒꯅꯤ, ꯃꯥꯏꯐꯥ ꯍꯥꯏꯅ ꯃꯈꯣꯏꯅ ꯃꯅꯤꯄꯨꯔꯤ ꯂꯣꯟꯕꯨ ꯑꯦꯁꯣꯁꯤꯌꯦꯠ ꯂꯦꯡꯒ꯭ꯋꯦꯖ ꯑꯣꯏꯅꯅꯕꯒꯤꯗꯃꯛꯇ ꯈꯣꯡꯖꯪ ꯆꯪꯁꯤꯜꯂꯤꯕ, ꯃꯁꯤ ꯄꯨꯝꯅꯃꯛꯁꯦ ꯑꯩꯈꯣꯏ ꯄꯨꯝꯅꯃꯛ ꯑꯩꯈꯣꯏ ꯑꯃꯠꯇꯅꯤ꯫ ꯃꯥꯏꯐꯥꯁꯨ, ꯑꯥꯝꯁꯨꯁꯨ, ꯃꯅꯤꯄꯨꯔꯤ ꯁꯥꯍꯤꯇ꯭ꯌ ꯄꯔꯤꯁꯠꯁꯨ, MLPCꯁꯨ, ꯑꯩꯈꯣꯏ ꯄꯨꯝꯅꯃꯛ ꯄꯥꯟꯗꯝ ꯑꯃꯠꯇꯅꯤ꯫ ꯑꯩꯈꯣꯏ ꯄꯨꯟꯅ ꯆꯪꯁꯤꯟꯃꯤꯟꯅꯕꯁꯨ ꯃꯊꯧ ꯇꯥꯏ꯫ ꯑꯩꯈꯣꯏꯅ ꯍꯟꯗꯛ ꯕꯣꯀꯥꯖꯥꯟꯗ ꯇꯧꯕ ꯃꯤꯐꯝꯗꯨꯗ ꯑꯩ ꯅꯨꯃꯤꯠ ꯅꯤꯅꯤ ꯂꯣꯝꯒꯤ ꯃꯃꯥꯡꯗ ꯍꯥꯟꯅ ꯆꯠꯇꯅ ꯃꯐꯝꯗꯨꯗ ꯂꯩꯔꯨꯏ꯫ ꯑꯗꯨꯗ ꯈꯨꯜꯂꯛꯇ ꯂꯩꯔꯤꯕ ꯃꯤꯁꯤꯡꯗꯨꯒ ꯋꯥ ꯉꯥꯡꯅꯕꯁꯦ, ꯑꯩꯉꯣꯟꯗ ꯉꯥꯡꯉꯛꯄ ꯃꯇꯝꯗꯗꯤ ꯃꯩꯇꯩꯔꯣꯟ ꯍꯥꯏꯕ ꯇꯥꯏ, ꯃꯅꯤꯄꯨꯔꯤ ꯂꯣꯟꯁꯤꯅ ꯍꯥꯏꯔꯛꯏ꯫ ꯃꯣꯏ ꯃꯁꯦꯟ ꯍꯦꯛ ꯉꯥꯡꯅꯈꯤꯕꯗꯅꯦ, ꯑꯁꯥꯃꯤꯁ ꯂꯣꯟꯅ ꯉꯥꯡꯅꯈꯤꯑꯕ꯫ ꯑꯩꯅ ꯑꯃꯁꯨꯡ ꯖꯦꯅꯔꯦꯜ ꯁꯦꯀ꯭ꯔꯦꯇꯔꯤ ꯑꯩꯈꯣꯏꯕꯅꯤ ꯄꯨꯟꯅ ꯃꯃꯥꯡꯗꯁꯨ ꯆꯠꯃꯤꯟꯅꯔꯦ꯫ ꯑꯗꯨꯗ ꯑꯩꯈꯣꯏꯅ ꯍꯥꯏ, ꯅꯨꯄꯤꯁꯤꯡꯗ, ꯃꯔꯨꯑꯣꯏꯅ ꯅꯨꯄꯤꯁꯤꯡꯗꯣ, ꯑꯩꯈꯣꯏꯒ ꯆꯠꯃꯤꯟꯅꯕꯁꯤꯡꯗꯣ, "ꯅꯣꯏ ꯑꯩꯈꯣꯏ ꯌꯥꯎꯔꯤꯉꯩꯗꯅꯦ ꯑꯁꯥꯃꯤꯁ ꯉꯥꯡꯅꯅꯨ, ꯅꯣꯏ ꯃꯩꯇꯩꯂꯣꯟꯅ ꯉꯥꯡꯅꯧ, ꯅꯠꯇ꯭ꯔꯗꯤ ꯑꯩꯈꯣꯏꯁꯦ ꯂꯣꯏꯔꯅꯤ" ꯍꯥꯏ꯫ ꯒꯥꯔꯤ ꯁꯥꯡꯅ ꯀꯤꯂꯣꯃꯤꯇꯔ 80ꯃꯨꯛ ꯇꯣꯡꯃꯤꯟꯅꯩ꯫ ꯃꯣꯏ ꯃꯁꯦꯟ ꯍꯦꯛ ꯉꯥꯡꯅꯕꯗ ꯑꯃꯨꯛꯀ ꯑꯃꯨꯛ ꯍꯦꯛꯇ ꯃꯣꯏ ꯑꯁꯥꯃꯤꯁ ꯍꯦꯛ ꯉꯥꯡꯅꯔꯛꯄ꯫ ꯑꯗꯣ ꯑꯩꯅ ꯑꯃꯨꯛꯀ ꯑꯃꯨꯛ ꯍꯥꯏ, "ꯑꯣꯏ, ꯅꯣꯏ ꯉꯁꯥꯏ ꯍꯥꯏꯅꯨ ꯍꯥꯏꯔ ꯀꯔꯤ ꯍꯥꯏꯔ ꯀꯥꯎꯔꯨꯔꯦ?" ꯑꯗꯨꯅ ꯃꯣꯏ ꯑꯉꯥꯡꯁꯤꯡꯗꯣ ꯍꯧꯖꯤꯛꯅꯦ, ꯃꯌꯨꯝꯗꯅꯦ, ꯃꯩꯇꯩꯂꯣꯟ ꯉꯥꯡꯕꯁꯦ ꯑꯩꯈꯣꯏ ꯂꯣꯟꯗ ꯀꯔꯤ ꯍꯥꯏꯒꯗꯕꯅꯣ ꯈꯪꯗꯦ, ꯃꯗꯣ ꯅꯥꯇꯩ ꯆꯥꯅꯗꯦꯕ꯫ ꯃꯣꯏ ꯑꯁꯥꯃꯤꯁ ꯉꯥꯡꯅꯕꯅ ꯍꯦꯟꯅ ꯃꯣꯏꯗ ꯈꯨꯗꯣꯡ ꯆꯥꯏꯌꯦꯕ꯫ ꯇꯝꯕꯁꯨ ꯑꯁꯥꯃꯤꯁꯇ ꯇꯝꯃꯤꯅꯤꯗꯅ꯫ ꯏꯪꯂꯤꯁꯇꯗꯤ ꯈꯔꯁꯨ ꯇꯝꯃꯝꯕ ꯌꯥꯏ, ꯑꯗꯨꯕꯨ ꯕꯣꯀꯥꯖꯥꯟꯒꯨꯝꯕ ꯃꯐꯝꯗꯗꯤ ꯏꯪꯂꯤꯁꯀꯤ ꯌꯥꯝꯅ ꯈꯨꯗꯣꯡꯆꯥꯕ ꯂꯩꯕ ꯃꯥꯟꯗꯦ꯫ ꯑꯗꯨꯅ ꯑꯁꯥꯃꯤꯁ ꯇꯝꯃꯤ, ꯑꯉꯥꯡꯁꯤꯡ ꯄꯨꯝꯅꯃꯛ ꯑꯁꯥꯃꯤꯁꯅ ꯂꯣꯟꯕ ꯍꯧꯈ꯭ꯔꯦ꯫ ꯆꯍꯤ ꯀꯌꯥꯒꯤ ꯃꯇꯨꯡꯗꯗꯤ ꯃꯈꯣꯏ ꯃꯩꯇꯩꯂꯣꯟ ꯉꯥꯡꯅꯔꯔꯣꯏ꯫ ꯑꯩꯈꯣꯏ ꯁꯤꯗꯁꯨ ꯌꯦꯡꯕꯤꯌꯨ, ꯈꯔ ꯈꯔ ꯄꯩꯁꯥ ꯄꯥꯏꯕ ꯏꯃꯨꯡꯒꯤ ꯑꯣꯖꯥꯁꯤꯡꯒꯤ ꯃꯆꯥ, ꯑꯥꯔꯃꯤꯗ ꯑꯦꯛꯇꯤꯚ ꯁꯥꯔꯚꯤꯁꯇ ꯂꯩꯕ ꯑꯣꯖꯥꯁꯤꯡꯒꯤ ꯃꯆꯥ ꯄꯨꯝꯅꯃꯛ ꯏꯪꯂꯤꯁ ꯁ꯭ꯀꯨꯜꯗ ꯆꯠꯂꯤꯅꯤ꯫ ꯃꯈꯥ ꯇꯥꯕꯗ ꯈꯔ ꯈꯔ ꯄꯩꯁꯥꯗꯤ ꯌꯥꯝ ꯊꯣꯛꯇ꯭ꯔꯒꯁꯨ ꯃꯤꯒꯤ ꯃꯇꯧ ꯈꯔ ꯈꯔ ꯈꯪꯕ, ꯇꯝꯅꯤꯡꯕ ꯀꯥꯡꯕꯨ ꯈꯔꯁꯨ ꯋꯥ ꯋꯥꯅ ꯉꯁꯥꯏ ꯑꯩꯈꯣꯏ ꯑꯣꯖꯥꯅ ꯄꯩꯁꯥ ꯈꯔ ꯄꯤꯌꯨ ꯍꯥꯏꯅ ꯄꯨꯔꯤ ꯍꯥꯏꯁꯤꯅꯤ꯫ ꯍꯥꯏꯗꯤ ꯃꯈꯣꯏꯁꯨ ꯆꯠꯂꯤ꯫ ꯑꯩꯈꯣꯏꯒꯤ ꯑꯣꯇꯣ ꯊꯧꯔꯒ ꯍꯤꯡꯕ ꯀꯥꯡꯕꯨꯁꯨ, ꯒꯥꯔꯤ ꯃꯈꯣꯡ ꯃꯔꯤ ꯄꯥꯟꯕ ꯊꯧꯔꯒ, ꯇ꯭ꯔꯛꯅꯆꯤꯡꯕ ꯊꯧꯔꯒ ꯍꯤꯡꯉꯤꯕ ꯑꯣꯖꯥꯁꯤꯡꯒꯤ ꯃꯆꯥ ꯃꯁꯨꯁꯨ ꯍꯧꯖꯤꯛ ꯏꯪꯂꯤꯁ ꯃꯦꯗꯤꯌꯝꯗ ꯊꯥꯔꯦ꯫ ꯑꯩꯈꯣꯏ ꯑꯣꯖꯥꯅ ꯄꯜꯂꯝꯕꯗꯨꯅꯤ꯫ ꯃꯗꯨꯅ ꯑꯩꯈꯣꯏ ꯑꯗꯨꯝ ꯄꯥꯕꯤꯌꯨ, ꯑꯉꯥꯡ ꯑꯃꯗ ꯂꯨꯄꯥ ꯂꯥꯈ ꯑꯃꯃꯝ ꯆꯍꯤ ꯑꯃꯗ ꯈꯣꯔꯣꯁ ꯇꯧꯔꯗꯤ, ꯏꯪꯂꯤꯁ ꯁ꯭ꯀꯨꯜꯗ ꯇꯝꯕ ꯑꯉꯥꯡ ꯈꯨꯗꯤꯡꯃꯛ ꯄ꯭ꯔꯥꯏꯚꯦꯠꯇ ꯊꯥꯏ, ꯁ꯭ꯀꯨꯜ ꯆꯠꯇ꯭ꯔꯤꯉꯩꯗ ꯑꯃꯨꯛ ꯄ꯭ꯔꯥꯏꯚꯦꯠ ꯊꯥꯏ, ꯍꯜꯂꯛꯑꯒ ꯑꯃꯨꯛ ꯄ꯭ꯔꯥꯏꯚꯦꯠ ꯊꯥꯏ꯫ ꯑꯗꯨꯅ ꯆꯍꯤ ꯑꯃꯗ ꯃꯍꯥꯛꯅ ꯄꯨꯈꯠꯀꯗꯣꯔꯤꯁꯦ ꯆꯥꯎꯔꯥꯛꯅ ꯂꯨꯄꯥ ꯂꯥꯈ ꯑꯃꯈꯛꯇꯪ ꯄꯥꯁꯤ꯫ ꯑꯗꯨꯑꯣꯏꯗꯤ ꯆꯍꯤ 10ꯗ ꯃꯥꯅ ꯈꯣꯔꯣꯁ ꯇꯧꯈꯤꯗꯣꯔꯤꯕꯁꯦ ꯂꯨꯄꯥ ꯂꯥꯈ 10ꯅꯤ ꯃꯦꯇ꯭ꯔꯤꯛ ꯄꯥꯁ ꯇꯧꯕꯗ꯫ ꯂꯥꯈ 10ꯁꯦ ꯂꯣꯏꯁꯤꯟꯈ꯭ꯔꯕ ꯃꯇꯨꯡꯗ ꯑꯩꯈꯣꯏ ꯑꯣꯖꯥꯅ ꯄꯟꯕꯤꯔꯝꯕꯗꯨꯅꯤ, ꯃꯊꯪ ꯍꯥꯌꯔ ꯁꯦꯀꯦꯟꯗꯔꯤ ꯇꯝꯃꯝꯗꯥꯏꯗꯗꯤ ꯁꯔꯀꯥꯔꯒꯤ ꯁ꯭ꯀꯨꯜ ꯊꯤꯒꯠꯂꯛꯑꯅꯦꯕ꯫ ꯀꯗꯥꯏꯗ ꯄꯩꯁꯥ ꯂꯤꯡ ꯆꯪꯒꯦ ꯍꯥꯏꯅ꯫ ꯅꯦꯍꯔꯨ ꯍꯥꯌꯔ ꯁꯦꯀꯦꯟꯗꯔꯤꯗ ꯇꯝꯈꯠꯂꯛꯑꯅꯦꯕ꯫ ꯑꯗꯨ ꯈ꯭ꯋꯥꯏꯗꯒꯤ ꯍꯦꯟꯅ ꯃꯊꯧ ꯇꯥꯕ ꯃꯇꯝꯗꯨꯗ ꯁꯤꯖꯤꯟꯅꯅꯕ ꯄꯩꯁꯥꯁꯦ ꯋꯥꯁꯜꯂꯛꯏꯅꯤ꯫ ꯑꯗꯨꯅ ꯑꯩꯈꯣꯏꯒꯤ ꯑꯣꯖꯥꯅ ꯄꯟꯕꯤꯔꯝꯕꯗꯨꯅꯤ, ꯃꯁꯤ ꯑꯩꯈꯣꯏꯁꯨ ꯈꯔ ꯈꯔ ꯎꯕ ꯑꯃꯁꯨꯡ ꯈꯪꯕ ꯗꯔꯀꯥꯔ ꯂꯩꯔꯦ꯫ ꯑꯗꯣ ꯑꯩꯅ ꯈ꯭ꯋꯥꯏꯗꯒꯤ ꯅꯨꯡꯉꯥꯏꯇꯕꯁꯦ ꯍꯧꯖꯤꯛꯀꯤ 68 ꯅꯝꯕꯔ ꯖꯣꯏꯄꯨꯔ LP ꯁ꯭ꯀꯨꯜꯁꯤꯗ ꯃꯅꯤꯄꯨꯔꯤ ꯃꯦꯗꯤꯌꯝ ꯍꯥꯡꯗꯦ ꯍꯥꯏꯕꯁꯦ, ꯃꯁꯦ ꯑꯩ ꯁꯥꯍꯤꯇ꯭ꯌ ꯄꯔꯤꯁꯠꯀꯤ ꯁꯦꯟꯇ꯭ꯔꯦꯜ ꯀꯣꯃꯤꯇꯤꯗ ꯑꯩ ꯁꯣꯏꯗꯅ ꯊꯥꯡꯒꯠꯆꯒꯦ꯫ ꯑꯗꯨꯒ 1417 ꯅꯝꯕꯔ ꯄꯥꯇꯣꯟ ꯁꯤꯡ ꯄꯕ꯭ꯂꯤꯛ ꯍꯥꯏ ꯁ꯭ꯀꯨꯜꯁꯤꯗꯤ, LP ꯁ꯭ꯀꯨꯜꯁꯤꯗꯤ ꯑꯩꯈꯣꯏ ꯍꯥꯟꯅꯗꯒꯤꯁꯨ ꯃꯃꯤꯡ ꯂꯩꯔꯦ ꯑꯩꯈꯣꯏꯒꯤ ꯃꯅꯤꯄꯨꯔꯤ ꯁꯥꯍꯤꯇ꯭ꯌ ꯄꯔꯤꯁꯠꯇ꯫ ꯑꯗꯣ ꯈꯨꯗꯣꯡꯆꯥꯗꯕ ꯃꯌꯥꯝ ꯑꯃ, ꯃꯇꯝ ꯆꯥꯅ ꯑꯩꯈꯣꯏꯅ ꯈꯪꯍꯧꯗꯕ ꯑꯗꯨꯅꯆꯤꯡꯕꯁꯤꯡ, ꯀꯩꯅꯣ, ꯃꯗꯨꯗ ꯑꯣꯖꯥꯆꯧ ꯑꯣꯏꯔꯝꯕ ꯃꯁꯥꯃꯛ ꯀꯔꯤꯅꯣ ꯍꯥꯏꯕꯁꯦ ꯈꯪꯍꯧꯗꯕ, ꯑꯗꯨꯒꯨꯝꯕ ꯄꯥꯎ ꯃꯌꯥꯝ ꯍꯣꯕ ꯂꯩꯕꯗꯒꯤ ꯃꯗꯨꯃꯗꯤ ꯑꯩꯈꯣꯏ ꯍꯧꯖꯤꯛꯁꯨ ꯀꯔꯤꯃꯠꯇ ꯈꯨꯠ ꯊꯥꯕ ꯉꯝꯗꯅ ꯂꯩꯔꯤ꯫ ꯑꯗꯨꯅ ꯑꯅꯤꯃꯛꯁꯨ ꯑꯩꯈꯣꯏ ꯁꯣꯏꯗꯅ ꯌꯦꯡꯁꯤꯟꯖꯒꯦ꯫ ꯑꯗꯣ ꯃꯅꯤꯄꯨꯔꯤ ꯃꯦꯗꯤꯌꯝ ꯁ꯭ꯀꯨꯜ ꯇꯝꯒꯗꯣꯔꯤꯁꯦ ꯑꯩꯈꯣꯏꯒꯤ ꯑꯉꯥꯡꯅꯅꯤ꯫ ꯕꯦꯡꯒꯣꯂꯤꯅꯗꯤ ꯃꯅꯤꯄꯨꯔꯤ ꯃꯦꯗꯤꯌꯝ ꯇꯝꯕꯤꯔꯣꯏ, ꯕꯒꯥꯟꯒꯤ ꯑꯉꯥꯡꯁꯤꯡꯅ ꯃꯅꯤꯄꯨꯔꯤ ꯃꯦꯗꯤꯌꯝ ꯇꯝꯕꯤꯔꯣꯏ꯫ ꯑꯗꯨꯅ ꯑꯩꯈꯣꯏꯒꯤ ꯃꯤꯁꯤꯡꯅ ꯃꯅꯤꯄꯨꯔꯤ ꯃꯦꯗꯤꯌꯝ ꯇꯝꯕ ꯍꯥꯏꯕꯁꯤ ꯌꯥꯝꯅ ꯗꯔꯀꯥꯔ ꯑꯣꯏꯔꯦ꯫ ꯅꯠꯇ꯭ꯔꯒꯗꯤ ꯑꯩꯈꯣꯏꯁꯨ ꯃꯇꯝ ꯈꯔꯒꯤ ꯃꯅꯨꯡꯗ ꯑꯩꯈꯣꯏ ꯀꯜꯆꯔ, ꯀꯁꯇꯝ ꯄꯨꯝꯅꯃꯛ ꯃꯥꯡꯈꯤꯗꯅ ꯑꯩꯈꯣꯏ ꯀꯅꯥꯅꯣ ꯍꯥꯏꯕ ꯈꯪꯉꯣꯏꯗꯕꯒꯤ ꯐꯤꯕꯝꯗ ꯂꯥꯛꯀꯅꯤ ꯍꯥꯏꯅ ꯑꯩꯅ ꯂꯧꯖꯩ꯫ ꯑꯩꯈꯣꯏꯒꯤ ꯍꯧꯖꯤꯛ ꯈ꯭ꯋꯥꯏꯗꯒꯤ ꯂꯨꯔꯤꯕꯁꯤ ꯑꯩ ꯑꯍꯥꯟꯕꯗꯁꯨ ꯄꯟꯖꯈ꯭ꯔꯦ, ꯑꯩꯈꯣꯏꯒꯤ ꯑꯣꯖꯥꯁꯤꯡ꯫ ꯁ꯭ꯀꯨꯜꯁꯤ ꯉꯁꯥꯏ ꯑꯩꯈꯣꯏ ꯑꯣꯖꯥ ꯕꯁꯟꯇꯅꯁꯨ ꯍꯥꯏꯔꯝꯕꯅꯤ, ꯀ꯭ꯋꯥꯂꯤꯇꯤ ꯏꯗꯨꯀꯦꯁꯟ ꯄꯤꯕ ꯗꯔꯀꯥꯔ ꯂꯩꯌꯦ꯫ ꯑꯩꯈꯣꯏꯒꯤ ꯃꯅꯤꯄꯨꯔꯤ ꯃꯆꯥꯁꯤꯡ ꯀꯔꯤꯒꯨꯝꯕ ꯀ꯭ꯋꯥꯂꯤꯇꯤ ꯏꯗꯨꯀꯦꯁꯟ ꯍꯦꯛ ꯐꯪꯉꯕꯗꯤ ꯑꯩꯈꯣꯏ ꯁꯣꯏꯗꯅ ꯃꯅꯤꯄꯨꯔꯤ ꯃꯦꯗꯤꯌꯝ ꯁ꯭ꯀꯨꯜꯗ ꯂꯥꯛꯀꯅꯦꯕ꯫ ꯑꯩꯈꯣꯏ ꯃꯇꯝ ꯑꯃꯗ ꯁꯔꯀꯥꯔ ꯆꯩꯕꯗꯤ ꯌꯥꯗꯦ, ꯁꯔꯀꯥꯔꯒꯤꯁꯨ ꯑꯂꯥꯟꯕ ꯈꯔ ꯇꯧꯈꯤ꯫ ꯑꯣꯖꯥ ꯃꯌꯥꯝ ꯑꯃ, ꯃꯌꯥꯝꯁꯤ ꯃꯔꯛꯇ ꯌꯥꯎꯔꯁꯨ ꯋꯥꯔꯧꯕꯤꯅꯨ꯫ ꯉꯁꯥꯏ ꯈꯨꯠꯀ ꯈꯨꯠꯀ ꯁꯤꯟꯅꯔꯒ ꯂꯨꯄꯥ 10,000ꯅ ꯑꯣꯖꯥ ꯑꯣꯏꯈꯤꯕ ꯃꯌꯥꯝ ꯑꯃ ꯂꯩꯌꯦꯕ꯫ ꯍꯥꯏꯔꯤꯕ 10,000ꯅ ꯑꯣꯏꯈꯤꯕ ꯑꯣꯖꯥ ꯄꯨꯝꯅꯃꯛ ꯑꯩ ꯀꯟꯗꯦꯝ ꯇꯧꯖꯔꯤ ꯅꯠꯆꯗꯦ꯫ ꯃꯗꯨꯒꯤ ꯃꯅꯨꯡꯗ ꯑꯣꯖꯥ ꯈꯔ ꯑꯃꯗꯤ ꯃꯃꯤꯡꯁꯦ ꯐꯖꯅ ꯏꯕ ꯉꯝꯖꯗꯕ ꯑꯣꯖꯥ ꯌꯥꯎꯔꯝꯒꯅꯤ ꯍꯥꯏꯅ ꯈꯜꯂꯦ꯫ OR ꯑꯁꯤꯗꯤꯈꯩꯁꯦ ꯃꯁꯤꯡ ꯀꯌꯥ ꯁꯨꯒꯦ ꯍꯥꯏꯕ ꯈꯪꯗꯕ ꯑꯣꯖꯥ ꯂꯩꯌꯦꯕ꯫ ꯃꯇꯝ ꯈꯔꯒꯤ ꯃꯃꯥꯡꯒꯤ ꯋꯥꯅꯤꯀꯣ, ꯑꯩꯈꯣꯏꯅ ꯆꯥꯀ꯭ꯔꯤ ꯇꯧꯔꯛꯄ ꯃꯇꯨꯡꯗꯅꯤ꯫ 1991 ꯁꯣꯏꯀꯤꯌꯥꯅ ꯄꯥꯟꯕ ꯃꯇꯝ, ꯑꯩꯈꯣꯏ ꯁꯤꯒꯅ ꯑꯩꯈꯣꯏꯒꯤ ꯃꯇꯝꯗꯨꯒꯤ ꯌꯥꯝꯅ ꯂꯤꯡꯕ ꯑꯩꯈꯣꯏꯒꯤ MLA DP ꯒꯣꯂꯥꯅ ꯄꯥꯟꯕ ꯃꯇꯝ ꯁ꯭ꯋꯥꯏꯁꯦ, ꯃꯁꯦ ꯑꯩꯈꯣꯏ ꯄꯨꯔꯥ ꯏꯗꯨꯀꯦꯁꯟ ꯁꯤꯁꯇꯦꯝꯁꯦ ꯃꯥꯡꯅꯅꯕ ꯁꯤꯜꯂꯝꯃꯕꯅꯦ꯫ ꯃꯈꯣꯏꯒꯤ ꯄꯩꯁꯥ ꯀꯂꯦꯛꯁꯟ ꯇꯧꯐꯝꯅꯤ ꯏꯗꯨꯀꯦꯁꯟ ꯍꯥꯏꯕꯁꯦ, ꯀꯔꯞꯁꯟꯒꯤ ꯐꯖꯕ ꯃꯐꯝ ꯑꯃ ꯑꯣꯏꯈꯤꯕꯅꯤ꯫ ꯑꯗꯨꯗꯒꯤ ꯁꯣꯟꯊꯔꯛꯄ, ꯑꯗꯨꯒ ꯃꯃꯥ ꯃꯄꯥꯅꯗꯤ ꯃꯆꯥꯁꯦ ꯐꯖꯅ ꯄꯥꯁ ꯇꯧꯍꯟꯅꯤꯡꯕꯗꯒꯤ ꯄꯦꯄꯔ ꯌꯦꯡꯕ ꯑꯣꯖꯥꯁꯤꯡꯗ ꯆꯠꯂꯒ ꯄꯩꯁꯥ ꯄꯤꯔꯒ ꯃꯅꯤꯄꯨꯔꯤ ꯃꯦꯗꯤꯌꯝꯒꯤ ꯑꯉꯥꯡꯁꯤꯡꯗꯣ ꯄꯦꯄꯔ ꯌꯦꯡꯕꯗ ꯂꯨꯄꯥ 200, 300 ꯄꯤꯔꯒ ꯑꯣꯖꯥꯁꯤꯡꯗ ꯈꯔ ꯐꯖꯅ ꯄꯤꯅꯕ ꯍꯥꯏꯔꯒ ꯐꯥꯔꯁ ꯗꯤꯕꯤꯖꯟꯗ ꯄꯥꯁ ꯇꯧꯔꯛꯄ, ꯂꯦꯇꯔ ꯂꯧꯔꯛꯄ꯫ ꯄꯣꯂꯣꯏꯗꯗꯤ, ꯍꯥꯌꯔ ꯁꯦꯀꯦꯟꯗꯔꯤ ꯇꯝꯕꯗꯗꯤ, PU ꯇꯝꯕꯗꯗꯤ ꯃꯈꯣꯏꯗꯣ ꯄꯥꯁ ꯇꯧꯕ ꯉꯝꯗꯕ, ꯑꯁꯤꯒꯨꯝꯕ ꯑꯉꯥꯡ ꯃꯌꯥꯝ ꯑꯃ ꯌꯥꯎꯈ꯭ꯔꯕꯅꯤ꯫ ꯑꯗꯨꯅ ꯃꯔꯝ ꯑꯣꯏꯗꯨꯅ ꯑꯩꯈꯣꯏꯒꯤ ꯃꯦꯗꯤꯌꯝꯁꯤꯗꯁꯨ ꯑꯁꯣꯛꯄ ꯑꯃ ꯑꯣꯏꯈꯤꯑꯕ꯫ ꯃꯁꯤ ꯃꯅꯨꯡꯗ ꯑꯩꯁꯨ ꯌꯥꯎꯔꯤ꯫ ꯒꯧꯍꯥꯇꯤꯗ ꯃꯅꯤꯄꯨꯔꯤ ꯑꯣꯖꯥ 53 ꯀꯧꯈꯠꯂꯒ ꯏꯀꯥꯏꯕ ꯄꯤꯔꯛꯈꯤꯕꯗꯣ ꯑꯩꯁꯨ ꯌꯥꯎꯔꯤ꯫ ꯑꯩꯒ ꯑꯣꯖꯥ ꯐ꯭ꯔꯦꯛꯁꯟ ꯑꯅꯤ ꯊꯣꯛꯈꯤ꯫ ꯑꯩꯒ ꯂꯣꯏꯅꯕ ꯑꯣꯖꯥ ꯈꯔ, ꯑꯇꯣꯞꯄ ꯌꯥꯝꯅ ꯍꯩꯅꯕ ꯑꯣꯖꯥ ꯈꯔ ꯃꯅꯨꯡꯁꯤꯗ ꯑꯩꯈꯣꯏ ꯒꯧꯍꯥꯇꯤꯗ ꯁꯦꯀ꯭ꯔꯦꯇꯔꯤꯅ ꯉꯥꯡꯉꯛꯄ, ꯕꯣꯔꯗꯀꯤ ꯁꯦꯀ꯭ꯔꯦꯇꯔꯤꯅ, ꯑꯦꯁꯣꯁꯤꯌꯦꯁꯟ ꯁꯦꯀ꯭ꯔꯦꯇꯔꯤꯅ ꯉꯥꯡꯉꯛꯄ ꯃꯌꯥꯝꯗꯣ ꯑꯩ ꯇꯝꯖꯔꯔꯣꯏ꯫ ꯃꯗꯨꯒꯤ ꯇꯥꯟꯖꯥ ꯑꯃ ꯑꯩꯈꯣꯏ ꯊꯦꯡꯅꯗꯅ ꯑꯩꯈꯣꯏꯒꯤ ꯂꯣꯟꯁꯤꯒꯤ ꯀꯥꯟꯅꯗꯕꯁꯦ ꯎꯍꯟꯈꯤꯕꯅꯦꯕ꯫ ꯑꯗꯨꯕꯨ ꯑꯩꯅ ꯈꯟꯕꯗ ꯃꯅꯤꯄꯨꯔꯤ ꯃꯦꯗꯤꯌꯝꯗ ꯇꯝꯕ ꯁ꯭ꯀꯨꯜ, ꯇꯝꯕ ꯑꯉꯥꯡꯁꯤꯡ ꯃꯌꯥꯝ ꯑꯃ ꯆꯤꯡꯒꯦꯔꯕꯣꯟ ꯍꯥꯏ ꯁ꯭ꯀꯨꯜꯒꯤ ꯄꯟꯖꯔꯕꯗ ꯄ꯭ꯔꯤꯟꯁꯤꯄꯥꯜ ꯁꯥꯏꯟꯇꯤꯁ ꯑꯣꯏꯔꯤ꯫ ꯑꯩꯅ ꯈꯟꯕꯗ ꯃꯅꯤꯄꯨꯔꯤ ꯃꯦꯗꯤꯌꯝ ꯁ꯭ꯀꯨꯜꯒꯤ ꯃꯅꯨꯡꯗꯒꯤ ꯗꯥꯛꯇꯔ ꯇꯝꯕ ꯐꯪꯕꯁꯦ ꯆꯤꯡꯒꯦꯔꯕꯣꯟ ꯍꯥꯏ ꯁ꯭ꯀꯨꯜꯗꯒꯤ ꯅꯨꯄꯤ ꯃꯆꯥ ꯑꯃꯅ ꯐꯥꯔꯁ ꯑꯣꯏꯔꯝꯒꯅꯤ꯫ ꯍꯟꯗꯛ ꯂꯥꯛꯏꯕ ꯆꯍꯤꯁꯤꯗ ꯃꯥꯒꯤ ꯗꯥꯛꯇꯔ ꯇꯝꯕꯒꯤ ꯂꯣꯏꯁꯤꯜꯂꯛꯑꯦ, ꯃꯥ ꯁꯣꯏꯗꯅ MBBS ꯑꯣꯏꯈ꯭ꯔꯒꯅꯤ꯫ ꯃꯅꯤꯄꯨꯔꯤ ꯃꯦꯗꯤꯌꯝꯗ ꯇꯝꯃꯁꯨ ꯗꯥꯛꯇꯔ ꯑꯣꯏꯕ ꯌꯥꯏ ꯍꯥꯏꯕꯁꯦ, ꯃꯁꯤꯅꯤ ꯑꯩꯅ ꯃꯌꯥꯝꯗ ꯈꯪꯍꯟꯅꯤꯡꯉꯤꯁꯦ꯫ ꯌꯥꯝꯅ ꯁꯥꯡꯈ꯭ꯔꯦ, ꯃꯌꯥꯝꯁꯨ ꯋꯥꯅꯔꯅꯤ, ꯆꯥꯛ ꯂꯥꯝꯃꯕ ꯃꯇꯝꯅꯤ꯫ ꯍꯥꯏꯅꯤꯡꯉꯥꯏꯗꯤ ꯃꯌꯥꯝ ꯂꯩꯔꯤ꯫ ꯑꯩꯒꯤ ꯐꯝꯕꯤꯔꯤꯕ ꯑꯣꯖꯥꯁꯤꯡ ꯃꯇꯤꯛ ꯆꯥꯕ ꯑꯣꯖꯥ ꯑꯃꯠꯇꯅꯤ, ꯃꯈꯣꯏꯗꯒꯤꯁꯨ ꯈꯔ ꯈꯔ ꯇꯥꯃꯤꯟꯅꯁꯤ꯫ ꯑꯩꯒꯤ ꯋꯥꯍꯩ ꯈꯔꯁꯤ ꯀꯔꯤꯒꯨꯝꯕ ꯍꯦꯟꯖꯤꯟꯕ ꯌꯥꯎꯔꯝꯃꯕ, ꯅꯠꯇ꯭ꯔꯒ ꯑꯩꯅ ꯁꯣꯏꯕꯀ ꯌꯥꯎꯈ꯭ꯔꯕ, ꯑꯗꯨ ꯑꯣꯏꯔꯁꯨ ꯃꯌꯥꯝ ꯄꯨꯝꯅꯃꯛꯅ ꯉꯥꯛꯄꯤꯅꯒꯅꯤ ꯍꯥꯏꯕꯁꯤ ꯑꯩ ꯈꯣꯏꯔꯝꯖꯔꯒ ꯑꯩꯒꯤ ꯋꯥꯍꯩ ꯈꯔꯁꯤ ꯃꯇꯥꯡꯁꯤꯗ ꯂꯣꯏꯁꯤꯟꯖꯔꯦ꯫